ꯌꯥꯡꯒꯣꯏ ꯁꯅꯥꯗꯣ ꯃꯤꯡꯁꯦꯜ ꯃꯥꯡꯗ ꯐꯝꯃꯒ ꯃꯁꯝ ꯍꯥꯠꯂꯒ ꯂꯩ. ꯌꯥꯝ ꯀꯥ ꯍꯦꯟꯅꯁꯨ ꯀꯦꯕꯁꯨ ꯇꯧꯔꯝꯗꯦ. ꯃꯁꯝꯗꯨꯁꯨ ꯊꯥꯗꯣꯛꯏ. ꯑꯗꯨꯒ ꯎꯄꯨꯗꯒꯤ ꯌꯦꯜꯂꯣ ꯃꯆꯨꯒꯤ ꯕ꯭ꯂꯥꯎꯁꯇꯨꯒ ꯁꯥꯔꯤꯗꯨꯒ ꯂꯧꯊꯣꯛꯂꯛꯂꯒ ꯐꯃꯨꯡꯗꯨꯗ ꯊꯝꯃꯤ. ꯑꯗꯨꯒ ꯐꯣꯟꯗꯨꯗ ꯄꯨꯡ ꯑꯃꯨꯛ ꯌꯦꯡꯉꯤ. 10:30 ꯇꯥꯗꯨꯅ ꯂꯩꯔꯝꯃꯤ. ꯉꯟꯃꯟꯈ꯭ꯔ ꯃꯥꯜꯂꯦ ꯑꯩꯅ ꯇꯧꯔꯤꯁꯦ ꯑꯁꯤ ꯍꯥꯏꯗꯨꯅ ꯃꯊꯟꯇ ꯑꯃꯨꯛ ꯅꯣꯛꯑꯝꯃꯤ. ꯑꯗꯨꯒ ꯁꯥꯔꯤꯗꯨꯒ ꯕ꯭ꯂꯥꯎꯁꯇꯨꯒ ꯄꯥꯏꯔꯒ ꯕꯥꯠꯔꯨꯝꯗ ꯆꯪꯉꯒ ꯆꯦꯟꯖ ꯇꯧꯊꯣꯛꯏ. ꯑꯗꯨꯒ ꯑꯃꯨꯛ ꯊꯣꯛꯂꯛꯑꯒ ꯁꯥꯔꯤꯗꯨ ꯁꯦꯠꯅꯕ ꯍꯣꯠꯅꯔꯤꯉꯩ ꯐꯣꯟꯗꯨ ꯂꯥꯛꯄꯗꯨꯗ ꯀꯅꯥꯅ ꯇꯧꯔꯛꯄꯅꯣ ꯍꯥꯏꯅ ꯌꯦꯡꯉꯤ. ꯀꯩꯐꯥꯅ ꯇꯧꯔꯛꯄ ꯑꯣꯏꯔꯝꯕꯗꯨꯗ ꯅꯣꯛꯃꯤ ꯇꯧꯏ. ꯑꯗꯨꯕꯨ ꯅꯣꯛꯇꯕ ꯁꯥꯗꯨꯅ, "ꯍꯜꯂꯣ, ꯍꯧꯖꯤꯛ ꯄꯨꯡ ꯀꯌꯥ ꯇꯥꯔꯦ? ꯂꯣꯏꯁꯤꯜꯂꯕ꯭ꯔꯥ ꯅꯪꯕꯣ? ꯉꯁꯤꯁꯦ ꯀꯔꯤ ꯂꯩꯒꯦ ꯍꯥꯏꯁꯤꯕꯣ?" "ꯀꯔꯤ ꯂꯩꯒꯦ ꯀꯥꯏꯅꯤ ꯃꯁꯤ ꯇꯧꯔꯤꯁꯦ?" "ꯍꯩꯃꯥ, ꯀꯔꯤꯅꯣ?" "ꯂꯩꯔꯝꯃꯣ, ꯑꯩ ꯂꯥꯛꯀꯦ ꯍꯧꯖꯤꯛ." ꯌꯥꯡꯒꯣꯏ ꯁꯅꯥ ꯅꯣꯛꯂꯒ, "ꯐꯥꯒꯤ ꯇꯧꯅꯤꯍꯦ, ꯂꯥꯛꯀꯅꯨ, ꯑꯩ ꯑꯗꯨꯝ ꯂꯥꯛꯑꯒꯦ." ꯑꯉꯥꯡ ꯃꯆꯥꯗ ꯂꯛꯅꯕꯗꯧꯅ ꯂꯛꯅꯔꯤꯅꯤꯅꯦ ꯑꯃꯨꯛ. "ꯀꯅꯥꯅ ꯇꯦꯟꯅ ꯇꯧꯖꯕꯅꯤ ꯀꯩꯅꯣ, ꯌꯥꯝ ꯀꯥꯏꯔꯕ꯭ꯔꯣ?" "ꯀꯥꯏꯗꯦꯁꯦ ꯀꯥꯏꯗꯦꯁꯦ." "ꯑꯩ ꯂꯣꯏꯁꯤꯟꯅꯕ ꯇꯧꯈꯤꯒꯦ, ꯊꯝꯃꯒꯦꯀꯣ." "ꯍꯣꯏ ꯍꯣꯏ, ꯊꯝꯃꯣ ꯊꯝꯃꯣ." ꯑꯁꯨꯝꯅ ꯐꯣꯟ ꯊꯝꯅꯔꯒ ꯌꯥꯡꯒꯣꯏ ꯁꯅꯥ ꯁꯥꯔꯤ ꯁꯦꯠꯄꯗꯨ ꯂꯣꯏꯁꯤꯜꯂꯤ. ꯑꯗꯨꯒ ꯃꯥꯒꯤ ꯃꯤꯡꯁꯦꯜ ꯃꯃꯥꯡꯗ ꯊꯝꯕ ꯏꯌꯥꯔꯤꯡ ꯃꯌꯥꯝꯗꯨꯗꯒꯤ ꯖꯨꯝꯀꯥ ꯃꯆꯥ ꯑꯃ ꯂꯧꯊꯣꯛꯑꯒ ꯁꯤꯖꯤꯜꯂꯤ. ꯑꯗꯨꯒ ꯑꯃꯨꯛ ꯋꯥꯏꯠ ꯃꯆꯨꯒꯤ ꯈꯨꯖꯤ ꯑꯆꯧꯕꯤ ꯑꯅꯤꯈꯛ ꯈꯨꯠ ꯌꯦꯠꯀ ꯑꯣꯏꯒꯗꯨ ꯁꯤꯖꯤꯜꯂꯤ. ꯆꯪꯒꯗꯕ ꯆꯦ ꯆꯥꯡꯁꯤꯡꯗꯨ ꯕꯦꯒꯇꯨꯗ ꯍꯥꯞꯆꯤꯜꯂꯤ. ꯂꯣꯏꯔꯛꯄꯗ ꯃꯁꯥ ꯄꯨꯝꯕ ꯄꯔꯐ꯭ꯌꯨꯝ ꯆꯥꯏꯁꯤꯜꯂꯒ ꯌꯥꯝ ꯋꯥꯡꯕꯁꯨ ꯅꯠꯇꯕ ꯅꯦꯝꯕꯁꯨ ꯅꯠꯇꯕ ꯈꯣꯡꯎꯞꯇ ꯇꯣꯡꯁꯤꯜꯂꯒ ꯕꯦꯒꯇꯨ ꯌꯥꯟꯁꯤꯜꯂꯒ ꯒꯥꯔꯤ ꯁꯣꯒ ꯐꯣꯟꯒ ꯄꯥꯏꯔꯒ ꯊꯣꯛꯂꯛꯏ. "ꯅꯪꯕꯨ ꯊꯕꯛ ꯆꯠꯅꯕ ꯊꯣꯛꯂꯛꯑꯕ꯭ꯔꯣ? ꯉꯜꯂꯤꯕ ꯃꯥꯜꯂꯦ, ꯋꯥꯔꯤ ꯑꯝꯇ ꯁꯥꯟꯅꯒꯦ ꯈꯟꯕꯅꯤꯅꯦ." ꯃꯃꯥꯅ ꯍꯥꯏꯔꯛꯄꯅꯤ. ꯌꯥꯡꯒꯣꯏ ꯁꯅꯥꯅ, "ꯍꯣꯔꯦꯟ ꯍꯥꯏꯕ ꯌꯥꯔꯗꯤ ꯍꯣꯔꯦꯟ ꯍꯥꯏꯔꯣ, ꯊꯕꯛ ꯑꯔꯨꯕ ꯑꯃ ꯆꯠꯇꯕ ꯌꯥꯗ꯭ꯔꯦ." ꯑꯁꯨꯝꯅ ꯊꯣꯛꯈꯤꯕꯒ ꯇꯝꯐꯥꯅ ꯑꯁꯨꯝꯅ ꯁꯣꯜꯍꯧꯏ. "ꯏꯆꯥꯁꯤꯡꯁꯦ ꯅꯦꯅꯥ ꯇꯥꯅ ꯋꯥꯔꯤ ꯁꯥꯟꯅꯕ ꯑꯃꯠꯇ ꯍꯦꯛ ꯐꯪꯗꯦꯗ ꯇꯧꯔꯤꯁꯦ. ꯍꯣꯏꯁꯦ, ꯍꯣꯔꯦꯟ ꯍꯦꯛ ꯍꯥꯏꯔꯒꯦ." ꯈ꯭ꯋꯥꯏꯉꯝꯕꯅ ꯑꯃꯨꯛ, "ꯋꯥꯔꯤ ꯁꯥꯟꯅꯍꯧꯔꯕ꯭ꯔꯣ ꯅꯪꯕꯨ? ꯊꯕꯛ ꯑꯊꯨꯕꯅꯦꯅ ꯍꯣꯕꯦ ꯆꯠꯈ꯭ꯔꯤꯁꯤꯅꯤ. ꯍꯣꯔꯦꯟ ꯍꯜꯂꯛꯂꯒ ꯁꯥꯟꯅꯔꯒꯦ." "ꯍꯣꯔꯦꯟꯗꯣ ꯁꯣꯏꯗꯕꯤꯗ ꯍꯦꯛ ꯁꯥꯟꯅꯔꯣ." "ꯍꯣꯏ ꯍꯣꯏ." "ꯀꯔꯥꯏꯗꯅꯣ ꯃꯈꯣꯏ ꯕꯕꯥꯕꯣ?" "ꯀ꯭ꯂꯕꯀꯤ ꯃꯤꯇꯤꯡꯗꯨ ꯉꯁꯤꯅꯤꯅꯦ." "ꯍꯧꯕ ꯍꯧꯔꯝꯃꯅꯤ, ꯀꯥꯎꯊꯣꯛꯎꯔꯦ ꯑꯩꯗꯤ. ꯉꯥꯏꯍꯥꯛꯇꯪ ꯊꯣꯛꯈꯤꯒꯦ." ꯈ꯭ꯋꯥꯏꯉꯝꯕꯁꯨ ꯊꯣꯛꯈ꯭ꯔꯦ. ꯇꯝꯐꯥ ꯃꯊꯟꯇ ꯌꯨꯝꯗꯨꯗ ꯂꯩꯍꯧꯏ. ꯌꯥꯡꯒꯣꯏ ꯁꯅꯥ ꯒꯥꯔꯤꯗꯣ ꯁꯨꯝ ꯊꯧꯗꯨꯅ ꯂꯥꯛꯄꯅ ꯍꯥꯏꯅꯈꯤꯕ ꯃꯐꯝꯗꯨꯗ ꯌꯧꯔꯛꯂꯦ. ꯀꯩꯐꯥꯗꯣ ꯒꯥꯔꯤ ꯃꯅꯥꯛꯇ ꯈꯨꯗꯥꯡ ꯒꯥꯔꯤꯗꯨ ꯌꯦꯡꯂꯒ ꯂꯦꯞꯇꯨꯅ ꯂꯩꯔꯤꯗꯨ ꯎꯕꯗ ꯌꯥꯡꯒꯣꯏ ꯁꯅꯥꯗꯨ ꯅꯣꯛꯐꯦꯠ ꯇꯧꯔꯝꯃꯤ. ꯄꯥꯔꯀꯤꯡꯗ ꯅꯤꯡꯊꯤꯅ ꯒꯥꯔꯤꯗꯨ ꯈꯥꯝꯃꯝꯃꯒ ꯌꯥꯡꯒꯣꯏ ꯁꯅꯥ ꯀꯩꯐꯥꯅ ꯂꯩꯔꯤꯕ ꯑꯗꯨꯗ ꯂꯥꯛꯂꯝꯃꯤ. "ꯀꯌꯥꯝ ꯀꯨꯏꯔꯒꯦ ꯂꯥꯛꯄ?" ꯀꯩꯐꯥ ꯃꯃꯥꯏ ꯅꯣꯟꯈꯠꯂꯛꯂꯒ, "ꯑꯩꯅ ꯅꯪꯉꯣꯟꯗ ꯀꯔꯤ ꯍꯥꯏꯈꯤꯒꯦ?" "ꯀꯔꯤ ꯍꯥꯏꯈꯤꯒꯦ? ꯑꯩ ꯀꯥꯎꯔꯦ, ꯑꯝꯇꯒ ꯅꯤꯡꯁꯤꯡꯉꯣ." "ꯌꯥꯝ ꯀꯦꯔꯛꯀꯅꯣ ꯍꯥꯏꯈꯤꯕ ꯅꯠꯇ꯭ꯔꯥ?" "ꯑꯩꯃꯥ, ꯑꯩꯕꯨ ꯀꯔꯥꯏꯗ ꯀꯦꯔꯒꯦ ꯍꯥꯏꯁꯤꯕꯣ?" "ꯅꯨꯡꯁꯥꯕꯒ ꯉꯥꯟꯕꯒ ꯉꯥꯏꯈꯤꯁꯦ." "ꯑꯣ, ꯋꯤꯠꯅꯦꯁ ꯑꯣꯏꯕꯒꯤꯔꯥ?" ꯑꯗꯨꯝꯅ ꯂꯩꯔꯤꯉꯩ ꯅꯣꯡꯁꯥꯕꯗꯤ ꯌꯧꯔꯛꯂꯦ. ꯒꯥꯔꯤꯗꯒꯤ ꯀꯨꯝꯃꯛꯑꯒ, "ꯂꯣꯟꯅ ꯁꯨꯃꯥꯏꯅ ꯇꯧꯗꯣꯏ ꯁꯔꯨꯛ ꯀꯣꯛ ꯆꯦꯟꯁꯤꯜꯂꯣꯗꯅ ꯀꯔꯤꯅꯣ? ꯅꯪꯒꯤ ꯒꯥꯔꯤꯗꯣ ꯑꯝꯇ ꯋꯥꯏꯒꯦ ꯑꯩꯁꯨ. ꯃꯄꯨ ꯅꯠꯇꯕꯅ ꯊꯧꯕꯗꯗꯤ ꯀꯩꯝ ꯇꯧꯔꯣꯏ. ꯑꯩꯈꯣꯏ ꯐꯖꯔꯩ ꯍꯣꯏ. ꯃꯄꯨ ꯌꯥꯝ ꯅꯤꯡꯕꯒꯤ ꯋꯥꯅꯤꯅꯦ ꯍꯥꯏꯔꯤꯁꯤꯅꯗꯤ." "ꯍꯣꯏ, ꯈꯔ ꯇꯧꯏ." ꯃꯣꯏ ꯑꯅꯤꯒꯤ ꯋꯥꯗꯨ ꯌꯥꯎꯗꯤ ꯌꯥꯎꯁꯤꯜꯂꯛꯇꯕꯤ ꯌꯥꯡꯒꯣꯏ ꯁꯅꯥꯗꯨ ꯅꯣꯛꯃꯤ ꯇꯧꯔꯒ ꯂꯩ. ꯅꯣꯡꯁꯥꯕꯅ, "ꯁꯅꯥ, ꯍꯧꯖꯤꯛ ꯃꯇꯝ ꯂꯩꯔꯤꯉꯩꯁꯤꯗ ꯋꯥꯈꯜ ꯑꯃꯨꯛꯇꯗꯤ ꯈꯜꯂꯧꯀꯣ." ꯀꯩꯐꯥꯅ, "ꯍꯩ, ꯇꯥꯅꯤꯡꯗꯦ ꯌꯥꯔꯦ, ꯑꯐ ꯅꯨꯡꯉꯥꯏ ꯇꯥꯟꯈꯠꯂꯛꯄꯁꯤꯗ." "ꯀꯔꯤꯒꯨꯝꯕ ꯑꯩꯅ ꯑꯩꯈꯣꯏ ꯂꯂꯩ ꯊꯦꯡꯅꯔꯝꯗ꯭ꯔꯗꯤꯀꯣ?" "ꯔꯤꯒ꯭ꯔꯦꯠ ꯆꯥꯔꯛꯄ꯭ꯔꯥ? ꯇꯧꯔꯅꯨ ꯑꯣꯛꯇꯕ. ꯍꯩ, ꯃꯤꯅ ꯉꯥꯡꯗꯣꯏ ꯋꯥꯁꯦ ꯃꯔꯛꯇ ꯌꯦꯠꯁꯤꯜꯂꯛꯀꯅꯨ." ꯑꯗꯨꯝꯅ ꯋꯥꯔꯤ ꯁꯥꯟꯅꯔꯤꯉꯩ ꯉꯥꯟꯕꯅ ꯐꯣꯟ ꯇꯧꯔꯛꯏ. "ꯂꯥꯛꯑꯕ ꯅꯪ?" "ꯀꯩꯐꯥ, ꯑꯩ ꯁꯣꯝꯗ ꯄ꯭ꯔꯣꯕ꯭ꯂꯦꯝ ꯑꯃ ꯂꯩꯔꯤ. ꯂꯥꯛꯄ ꯍꯧꯔꯨꯔꯕꯅꯤ. ꯐꯣꯟ ꯇꯧꯔꯛꯇꯅ ꯒꯥꯔꯤ ꯃꯃꯥꯏ ꯂꯩ. ꯅꯪ ꯁꯥꯎꯔꯅꯨ. ꯑꯇꯣꯞꯄ ꯀꯅꯥꯅꯣꯃ ꯂꯣꯏꯖꯤꯡꯂ ꯀꯅꯥꯅꯣꯃ ꯑꯃꯨꯛꯇ ꯍꯥꯏꯌꯨ." "ꯌꯥꯔꯦ, ꯀꯩꯁꯨ ꯀꯥꯏꯗꯦꯁꯦ. ꯊꯕꯛꯅ ꯌꯥꯗꯕꯕꯨ ꯑꯩꯅ ꯐꯅꯕ ꯇꯧꯔꯒꯦ. ꯊꯝꯃꯣ." ꯐꯣꯟꯗꯨ ꯊꯝꯅꯔꯒ ꯀꯩꯐꯥ ꯅꯣꯡꯁꯥꯕꯗ ꯍꯥꯏꯔꯛꯏ. "ꯉꯥꯟꯕꯗꯨ ꯂꯥꯛꯄ ꯐꯔꯛ ꯇꯥꯔꯦ ꯍꯥꯏꯔꯛꯏꯅꯦ. ꯀꯅꯥ ꯍꯥꯏꯅꯤ ꯇꯧꯔꯤꯁꯤꯗꯤ? ꯅꯣꯏꯅ ꯍꯥꯟꯅ ꯍꯥꯏꯔꯗꯤ ꯂꯂꯩꯒ ꯄꯨꯟꯅ ꯂꯥꯛꯃꯤꯟꯅꯔꯝꯃꯁꯨ ꯌꯥꯕꯅꯤ. ꯂꯣꯏꯖꯤꯡꯗꯣ ꯍꯥꯏꯒꯦ ꯍꯥꯏꯌꯨꯗꯅ. ꯃꯥꯗꯤ ꯀꯔꯤꯝ ꯈꯪꯉꯝꯃꯣꯏꯅꯦ, ꯃꯥ ꯑꯃ." "ꯈꯪꯗ꯭ꯔꯁꯅꯨ. ꯃꯥ ꯈꯪꯕ ꯍꯥꯏꯁꯦ ꯑꯩꯈꯣꯏ ꯂꯦꯝꯕꯤ ꯈꯪꯕꯒꯨꯝꯕꯅꯤ. ꯂꯦꯝꯕꯤ ꯈꯪꯉꯗꯤ ꯏꯃꯥ ꯈꯪꯒꯅꯤ. ꯑꯗꯩꯗꯤ ꯂꯥꯟ ꯑꯃ ꯇꯥꯟꯅꯔꯅꯤ. ꯊꯥꯏꯅꯒꯤ ꯑꯃꯟꯕ ꯋꯥꯗꯨꯒꯤ ꯁꯨꯝ ꯈꯟꯗꯅ ꯂꯩꯔꯤ. ꯂꯥꯟꯕꯁꯨ ꯑꯩꯈꯣꯏꯅ ꯂꯥꯟꯕꯗ
ꯌꯥꯡꯒꯣꯏ ꯁꯅꯥꯅ ꯊꯥꯏꯅꯒꯤ ꯀꯔꯤ ꯋꯥꯅꯣ ꯍꯥꯏꯁꯦ? ꯅꯈꯣꯏ ꯅꯅꯥꯎ ꯅꯨꯄꯤ ꯒꯥꯔꯤꯅ ꯊꯦꯡꯉꯝꯕ ꯃꯤꯗꯣ ꯅꯣꯡꯗ꯭ꯔꯦꯟꯒꯤ ꯃꯄꯥꯅꯤ꯫ ꯌꯥꯡꯒꯣꯏ ꯁꯅꯥꯗꯨ ꯋꯥ ꯑꯃꯠꯇ ꯍꯥꯏꯔꯛꯈꯤꯗ꯭ꯔꯦ꯫ ꯇꯨꯃꯤꯟ ꯋꯥꯈꯜ ꯑꯃ ꯇꯧꯗꯨꯅ ꯂꯩ꯫ ꯅꯣꯡꯁꯥꯕꯅ ꯐꯅ ꯑꯣꯏꯔꯁꯨ ꯂꯣꯏꯖꯤꯡꯗꯣ ꯍꯥꯏꯔꯒ ꯌꯦꯡꯉꯣꯗꯅ, ꯍꯔꯥꯎ ꯍꯔꯥꯎ ꯂꯥꯛꯄꯁꯨ ꯌꯥꯏ꯫ ꯃꯥ ꯀꯅꯥ ꯏꯆꯟꯅꯨꯄꯤ ꯂꯧꯁꯤꯟꯗꯅ ꯂꯩꯔꯝꯃꯣ ꯍꯥꯏꯒꯦ? ꯑꯗꯨꯗꯤ ꯋꯥꯁꯦ ꯈꯔ ꯈꯪꯗ ꯇꯧ ꯇꯥꯕꯅꯤ꯫ ꯆꯞ ꯃꯥꯟꯅꯗ꯭ꯔꯣ ꯑꯗꯨꯗꯤ ꯅꯪꯁꯨ? ꯉꯥꯟꯕꯒꯤ ꯃꯆꯟꯅꯨꯄꯤꯅꯤꯁꯤ꯫ ꯌꯥꯔꯦ, ꯇꯨꯃꯤꯟ ꯑꯝꯇ ꯂꯩ꯫ ꯅꯪ ꯇꯧꯒꯦꯒ ꯇꯧ꯫ ꯑꯗꯨꯕꯨ ꯑꯩꯅ ꯀꯃꯥꯏꯅ ꯍꯥꯏꯗꯣꯏꯅꯣ? ꯑꯩꯒꯤꯁꯨ ꯅꯠꯇꯦ꯫ ꯑꯩ ꯂꯣꯏ ꯇꯧꯖꯔꯒꯦ ꯌꯥꯔꯦꯁꯦ꯫ ꯑꯁꯤ ꯍꯥꯏꯗꯨꯅ ꯂꯣꯏꯖꯤꯡꯗ ꯐꯣꯟ ꯇꯧꯔꯛꯏ꯫ ꯐꯥꯏꯜ ꯑꯃ ꯌꯦꯡꯂꯤꯉꯩ ꯀꯩꯐꯥꯒꯤ ꯐꯣꯟ ꯂꯥꯛꯄꯗꯨꯗ ꯑꯣꯐꯤꯁꯇ ꯂꯩꯃꯤꯟꯅꯔꯁꯤ ꯐꯥꯎ ꯐꯣꯟꯗ ꯑꯣꯏꯅ ꯍꯥꯏꯔꯛꯇꯣꯏ ꯃꯥꯜꯂꯦ ꯇꯧꯔꯤꯁꯦ꯫ ꯆꯥꯎꯈ꯭ꯔꯦꯗꯀꯣ꯫ ꯐꯣꯟꯗꯣ ꯑꯣꯛꯈꯠꯄꯒ ꯀꯩꯐꯥꯅ ꯂꯥꯛꯑꯣ ꯍꯥꯏꯔꯛꯂꯤꯕ ꯃꯐꯝꯗꯨ ꯇꯥꯔꯒ ꯅꯪꯗꯤ ꯑꯗꯨꯗ ꯀꯩꯗꯧꯔꯤꯕ? ꯋꯥ ꯌꯥꯝ ꯉꯥꯡꯅꯗꯕꯤ ꯁꯠ ꯂꯥꯛꯑꯣ꯫ ꯑꯗꯨꯒ ꯋꯥꯁꯦ ꯂꯦꯝꯕꯤꯗ ꯍꯥꯏꯕ ꯌꯥꯔꯣꯏ, ꯈꯪꯉꯕ? ꯂꯥꯛꯅꯕ ꯇꯧꯔꯣ, ꯊꯝꯃꯦ꯫ ꯍꯥꯏꯒꯗꯕ ꯈꯔ ꯍꯥꯏꯔꯒ ꯐꯣꯟ ꯊꯝꯈꯤꯕꯗꯨꯗ ꯂꯣꯏꯖꯤꯡ ꯏꯁꯧ ꯂꯥꯡꯂꯞ ꯇꯧꯔꯒ ꯒꯥꯔꯤ ꯁꯣ ꯄꯥꯏꯔꯒ ꯊꯣꯛꯂꯛꯂꯤ꯫ ꯃꯥꯅ ꯃꯐꯝꯗꯨ ꯌꯧꯔꯛꯇꯨꯅ ꯃꯅꯨꯡꯗ ꯆꯪꯉꯛꯄꯗꯗꯤ ꯂꯩꯔꯝꯂꯤꯕꯁꯤꯡꯗꯨ ꯎꯕꯗ ꯏꯉꯛ ꯉꯛꯄ ꯍꯥꯏꯗꯨ ꯑꯣꯏꯔꯝꯃꯤ꯫ ꯅꯣꯡꯁꯥꯕꯗ ꯆꯦꯞꯇꯔꯁꯦ ꯑꯥ ꯌꯧꯁꯤꯟ ꯂꯩꯔꯝꯃꯤ, ꯑꯩꯗꯤ ꯑꯝꯇ ꯈꯪꯍꯧꯗ꯭ꯔꯤ, ꯈꯤꯇꯁꯤꯟꯒꯦ꯫ ꯅꯣꯡꯁꯥꯕ ꯅꯣꯛꯂꯒ ꯑꯩꯁꯨ ꯕꯦꯛ ꯕꯦꯟꯆꯔꯅꯤꯅ ꯑꯝꯇ ꯈꯪꯍꯧꯗꯦ꯫ ꯀꯩꯐꯥꯅ ꯈꯗꯥꯡ ꯑꯅꯤ ꯂꯥꯛꯑꯣ ꯁꯣꯝꯗ꯫ ꯀꯩꯐꯥꯒ ꯌꯥꯡꯒꯣꯏ ꯁꯅꯥꯒ ꯍꯥꯟꯅ ꯁꯥꯏꯟ ꯇꯧꯔꯤ꯫ ꯂꯣꯏꯔꯒ ꯋꯤꯠꯅꯦꯁ ꯑꯣꯏꯔꯤꯕ ꯅꯣꯡꯁꯥꯕꯒ ꯂꯣꯏꯖꯤꯡꯒ ꯑꯃꯨꯛ ꯇꯧꯔꯤ꯫ ꯇꯧꯒꯗꯕ ꯄꯨꯝꯅꯃꯛ ꯂꯣꯏꯔꯒ ꯍꯟꯅꯅꯕ ꯊꯣꯛꯂꯛꯅꯔꯤ꯫ ꯅꯣꯡꯁꯥꯕꯅ ꯀꯩꯐꯥꯒꯤ ꯅꯥꯀꯣꯡ ꯃꯌꯥꯗ ꯍꯥꯏꯔꯛꯏ, ꯃꯊꯟ ꯆꯠꯍꯟꯈꯤꯗꯣꯏꯔꯣ? ꯐꯠꯖꯗ꯭ꯔꯦꯍꯦ ꯅꯪꯁꯨ ꯑꯗꯨꯗꯤ꯫ ꯃꯥꯏ ꯒꯥꯔꯤꯁꯤꯅ ꯑꯩꯒꯤ ꯄꯣꯀꯦꯠꯇ ꯍꯥꯞꯄꯣ ꯍꯥꯏꯔꯣ? ꯀꯔꯤꯅꯣ? ꯅꯣꯏꯁꯤ ꯀꯩꯅꯣꯝꯅꯤ, ꯃꯌꯨꯝꯗꯒꯤ ꯄꯤꯛꯑꯞ ꯇꯧꯔꯒ ꯌꯥꯝ ꯅꯨꯡꯁꯤꯅꯕ ꯃꯑꯣꯡꯗꯒ ꯂꯥꯛꯀꯦꯁꯨ ꯍꯥꯏꯗꯦ꯫ ꯌꯥꯗꯕ ꯍꯥꯏꯕꯗꯣ ꯅꯪ ꯈꯪꯕ ꯅꯠꯇ꯭ꯔꯣ? ꯅꯨꯄꯥꯅꯕꯨꯗꯨ ꯌꯥꯝ ꯄꯥꯡꯗ꯭ꯔꯗꯤ ꯀꯃꯥꯏ ꯇꯧꯗꯣꯏꯕ? ꯀꯩꯐꯥꯅ ꯋꯥ ꯈꯨꯝꯒꯦ ꯇꯧꯕꯒ ꯃꯅꯤꯡꯗꯒꯤ ꯅꯨꯄꯤ ꯑꯃꯒꯤ ꯈꯣꯟꯖꯦꯜꯗ ꯀꯩꯐꯥ, ꯀꯩꯐꯥ ꯅꯠꯇ꯭ꯔꯣ? ꯀꯩꯐꯥꯁꯨ ꯌꯥꯡꯒꯣꯏ ꯁꯅꯥꯁꯨ ꯃꯃꯥꯏ ꯑꯣꯟꯊꯣꯛꯑꯒ ꯌꯦꯡꯉꯤ꯫ ꯗꯦꯖꯤ ꯑꯣꯏꯗꯨꯅ ꯂꯩꯔꯝꯃꯤ꯫ ꯗꯦꯖꯤ ꯎꯕꯗ ꯌꯥꯡꯒꯣꯏ ꯁꯅꯥꯒꯤ ꯍꯣꯡꯈ꯭ꯔꯤꯕ ꯁꯛꯐꯝꯗꯨ ꯌꯦꯡꯂꯒ ꯀꯩꯐꯥ ꯅꯣꯛꯃꯤ ꯅꯣꯛꯃꯤ ꯇꯧꯔꯛꯏ꯫ ꯗꯦꯖꯤ ꯆꯪꯁꯤꯜꯂꯛꯄꯗꯨꯗ ꯀꯩꯐꯥ ꯌꯥꯡꯒꯣꯏ ꯁꯅꯥꯒꯤ ꯃꯈꯨꯠꯇꯨ ꯂꯥꯃꯛꯇꯨꯅ ꯃꯈꯨꯠꯅ ꯆꯦꯠꯅ ꯄꯥꯏꯁꯤꯜꯂꯛꯏ꯫ ꯗꯦꯖꯤ ꯎꯔ ꯃꯥꯜꯂꯤ, ꯅꯣꯛꯂꯒ ꯑꯩꯅ ꯈꯟꯕꯗꯨꯅꯤ, ꯌꯥꯝ ꯐꯔꯦ꯫ ꯅꯣꯏ ꯏꯃꯥꯁꯤꯅ ꯑꯩꯈꯣꯏ ꯃꯃꯤꯗ ꯋꯥ ꯑꯃ ꯍꯥꯏꯔꯝꯃꯦ ꯍꯥꯏ꯫ ꯅꯪꯁꯦ ꯃꯤꯗꯤ ꯐꯩ, ꯑꯗꯨꯕꯨ ꯑꯩꯅ ꯈꯟꯖꯔꯤꯕ ꯃꯤꯗꯣ ꯑꯩꯒꯤ ꯑꯣꯏꯕ ꯐꯪꯖꯔꯦ꯫ ꯃꯥꯁꯨ ꯅꯨꯄꯤꯗꯨ ꯅꯨꯡꯁꯤꯅꯕ ꯂꯩꯔꯝꯃꯤ ꯍꯥꯏꯕ꯭ꯔꯥ ꯑꯃ ꯇꯧꯕꯗꯒꯤ ꯅꯤꯡꯕ ꯁꯥꯊꯤꯅ ꯀꯥꯏꯔꯒ ꯂꯩꯔꯝꯕ꯫ ꯑꯗ ꯑꯩꯅ ꯊꯦꯝꯖꯤꯟꯕꯤꯈ꯭ꯔꯦ꯫ ꯍꯩꯃꯥ, ꯑꯩꯁꯦ ꯑꯩꯒꯤ ꯑꯣꯏꯕ ꯋꯥ ꯁꯨꯝ ꯉꯥꯡꯗꯅ ꯂꯩꯔꯦ꯫ ꯌꯥꯡꯒꯣꯏ ꯁꯅꯥꯗꯨ ꯑꯣꯟꯁꯤꯜꯂꯒ ꯑꯩꯒꯤ ꯃꯤꯡ ꯗꯦꯖꯤ, ꯇꯨ ꯅꯣꯏꯒꯤ ꯁꯛ ꯐꯖꯕꯁꯤꯒꯤ ꯀ꯭ꯂꯥꯁꯃꯦꯠꯅꯤ꯫ ꯐꯔꯛ ꯌꯥꯝ ꯇꯥꯕꯅꯤ ꯁꯤ, ꯆꯦꯛꯁꯤꯟꯅꯁꯦꯅꯣ꯫ ꯍꯩ, ꯍꯤꯒꯥꯏ ꯋꯥ ꯀꯥꯃꯝꯒꯅꯣ꯫ ꯈꯔ ꯅꯩꯈꯥꯏꯔꯝꯒꯦ ꯇꯧꯕꯅꯤ꯫ ꯅꯣꯡꯁꯥꯕꯒ ꯂꯣꯏꯖꯤꯡꯒ ꯅꯠꯇ꯭ꯔꯣ ꯅꯣꯏ ꯑꯅꯤꯕꯣ? ꯀꯔꯤꯅꯣ ꯂꯣꯏꯖꯤꯡꯁꯦ ꯌꯥꯝ ꯋꯥꯡꯈꯠꯂꯝꯃꯤ꯫ ꯂꯣꯏꯖꯤꯡꯗꯤ ꯄꯤꯁꯨꯝ ꯏꯁꯨꯛ ꯁꯨꯛꯏ꯫ ꯅꯣꯡꯁꯥꯕꯗꯨ ꯃꯃꯥꯏ ꯂꯩꯊꯣꯛꯂꯒ ꯊꯤꯛ ꯊꯤꯛ ꯅꯣꯛꯏ꯫ ꯑꯗꯨꯝꯅ ꯂꯩꯔꯤꯉꯩ ꯗꯦꯖꯤꯅ ꯀꯩꯐꯥ, ꯇꯨ ꯑꯩꯅ ꯍꯥꯏꯕ ꯃꯤꯗꯣ ꯂꯥꯛꯏ꯫ ꯀꯅꯥꯅꯣ ꯍꯥꯏꯅ ꯌꯦꯡꯉꯛꯄꯗ ꯔꯣꯕꯔꯠ ꯑꯣꯏꯗꯨꯅ ꯂꯩꯔꯝꯃꯤ꯫ ꯗꯦꯖꯤꯗꯨ ꯔꯣꯕꯔꯠꯀꯤ ꯃꯅꯥꯛꯇ ꯆꯪꯁꯤꯟꯈꯤ꯫ ꯅꯣꯡꯁꯥꯕꯗꯨ ꯔꯣꯕꯔꯠꯇ ꯑꯃꯨꯛ, ꯀꯩꯐꯥꯗ ꯑꯃꯨꯛ, ꯀꯣꯟꯅ ꯊꯪꯗ ꯌꯥꯡꯒꯣꯏ ꯁꯅꯥꯗ ꯑꯃꯨꯛ ꯌꯦꯡꯉꯛꯏ꯫ ꯔꯣꯕꯔꯠꯅ ꯆꯪꯁꯤꯜꯂꯛꯄꯗꯨꯗ ꯀꯩꯐꯥ ꯃꯈꯨꯠꯇꯨ ꯈꯔ ꯍꯦꯛ ꯀꯟꯅ ꯄꯥꯏꯁꯤꯜꯂꯛꯄꯗꯨꯗ ꯌꯥꯡꯒꯣꯏ ꯁꯅꯥ ꯀꯩꯐꯥꯗ ꯌꯦꯡꯉꯛꯏ꯫ ꯔꯣꯕꯔꯠꯅ ꯀꯪꯒ꯭ꯔꯦꯆꯨꯂꯦꯁꯟ ꯁꯅꯥ, ꯑꯌꯦꯠ ꯑꯄꯟ ꯑꯃꯠꯇ ꯂꯩꯇꯅ ꯅꯨꯡꯉꯥꯏꯅ ꯄꯥꯟꯕ ꯑꯣꯏꯖꯔꯣ꯫ ꯗꯦꯖꯤꯗ ꯑꯃꯨꯛ ꯑꯣꯟꯁꯤꯜꯂꯒ ꯅꯪꯒꯤ ꯊꯕꯛ ꯂꯣꯏꯔꯕ ꯅꯠꯇ꯭ꯔꯣ? ꯆꯠꯂꯁꯤꯔꯥ? ꯍꯣꯏ, ꯆꯠꯂꯁꯤ꯫ ꯆꯠꯂꯤꯀꯣ ꯃꯌꯥꯝ꯫ ꯑꯁꯤ ꯍꯥꯏꯔꯝꯗꯨꯅ ꯑꯅꯤꯗꯨ ꯆꯠꯈꯤꯕꯒ ꯅꯣꯡꯁꯥꯕꯗꯨ ꯈꯥꯡꯕ ꯉꯝꯗ꯭ꯔꯗꯨꯅ ꯀꯟꯅ ꯅꯣꯛꯊꯣꯔꯛꯏ꯫ ꯀ꯭ꯂꯥꯁ 6-7ꯗ ꯇꯝꯃꯤꯟꯅꯔꯝꯃꯒ ꯂꯣꯏꯖꯤꯡꯁꯤ ꯌꯥꯝ ꯋꯥꯡꯈꯠꯂꯝꯃꯤ ꯀꯩꯅꯣꯕ? ꯀꯩꯐꯥ ꯍꯥꯏꯕ ꯅꯪꯅ ꯑꯁꯤ ꯀꯃꯥꯏꯅ ꯍꯧꯖꯤꯛꯐꯥꯎ ꯂꯣꯏꯅ ꯇꯤꯟꯅꯔꯝꯃꯤꯅꯣ? ꯂꯣꯏꯖꯤꯡꯅ ꯀꯔꯤꯗ ꯅꯣꯛꯅꯤꯡꯗꯅ ꯅꯣꯛꯏꯅꯣ ꯁꯛ ꯅꯪꯅ? ꯑꯩ ꯍꯜꯂꯝꯃꯒꯦ, ꯊꯕꯛꯅ ꯄꯩꯗꯅ ꯂꯩꯍꯧꯔꯤ꯫ ꯅꯪꯗ꯭ꯔꯗꯤ ꯑꯃꯨꯛ ꯁꯥꯎꯒꯦ ꯍꯥꯏꯔꯛꯀꯅꯤ꯫ ꯍꯦ, ꯅꯕꯥꯏꯗꯕꯨ ꯑꯗꯨꯃꯥꯏꯅ ꯀꯅꯥ ꯍꯥꯏꯅꯒꯦ? ꯏꯕꯥꯏ ꯀꯥꯏꯅ ꯔꯦꯁꯄꯦꯛ ꯑꯝꯇ ꯂꯩꯇ꯭ꯔꯤꯁꯦ ꯀꯩꯒꯤꯅꯣ ꯑꯉꯥꯡꯅ? ꯅꯣꯡꯁꯥꯕꯅ ꯍꯥꯏꯔꯛꯄꯅꯤ꯫ ꯂꯣꯏꯖꯤꯡꯅ ꯏꯕꯥꯅꯤ ꯌꯥꯅꯈꯤꯕ ꯑꯃ ꯂꯩꯇꯧꯔꯤꯅꯤ꯫ ꯀꯔꯤ ꯌꯥꯅꯈ꯭ꯔꯤꯕ? ꯃꯃꯥꯡ ꯃꯄꯣꯛꯇ ꯃꯥꯅ ꯑꯩ ꯏꯆꯟꯅꯨꯄꯤ ꯂꯧꯕꯅꯤ, ꯑꯗꯁꯨ ꯏꯕꯥꯏ ꯀꯧꯈꯤꯗꯦ꯫ ꯑꯗ ꯑꯩꯅ ꯍꯥꯏꯈꯤ, ꯃꯊꯪ ꯃꯄꯣꯛꯇ ꯑꯩꯅ ꯅꯆꯟꯅꯨꯄꯤ ꯂꯧꯕ ꯇꯥꯔꯗꯤ ꯑꯩꯅꯁꯨ ꯀꯧꯔꯣꯏꯗꯅ꯫ ꯅꯣꯡꯁꯥꯕꯅ ꯑꯁ ꯋꯥꯔꯤꯗꯣ ꯑꯩꯗꯤ ꯌꯥꯝ ꯊꯥꯖꯅꯒ ꯇꯥꯔꯨꯔꯦ ꯊꯣꯛꯁꯤꯗ꯫ ꯑꯄꯪꯕ ꯃꯤ ꯍꯥꯏꯁꯦ ꯑꯗꯨꯅꯤ꯫ ꯑꯁꯤ ꯍꯥꯏꯔꯝꯃꯒ ꯂꯣꯏꯖꯤꯡꯗꯨ ꯆꯠꯈꯤ꯫ ꯅꯣꯡꯁꯥꯕ ꯅꯣꯛꯂꯒ ꯂꯩꯍꯧꯏ꯫ ꯑꯗꯨꯒ ꯀꯩꯐꯥꯒ ꯌꯥꯡꯒꯣꯏ ꯁꯅꯥꯒꯗ ꯍꯥꯏꯔꯛꯏ,
Noi anina samosa amadasu pijadrabanina idoi manakta singju oina charurage. Chale. Asumna laknaramlaga nongsabasu jatkre. Yangoi sana tablapna. Kainam chakise na hayu yadra. Yare chadana leirabani sibu. Lo gari phau thinbirage. Thindrasu yarida. Aswaida mina mukphakradi aidi mangjarene. Phado mamido jail da ko kaim khalurana. Kai pha noklaga mabuk ningdadi asumna khalli. Nangnadi khangdribu. Pangak pahaidudi yiknabagi ujau magi masada panba mananisi. Kuiraroi khangani. Yangoi sanana gari thokre haibaga kai pha nganbada phone tawri. Gari paule. Aikhoi da thabak suba nupidu jingkhong amada shina phanglena chale khoi. Location tharo. Tharage. Phone du thambaga tharakli budu yenglaga kai pha gari thoduna lakle. Maikai amaromdana lanlai madu sumangda kon phengduna lei. Aduga mane tonduna pi asuba phawdok na hairi. Yengo. Nakhoi swagi mi singse afaba khara mi wangang na pamba kharan. Nakhoi mama na hairi sina phagani khali ko inaso. Aikhoi romgi mi singsina kharadi phai. Magi mathau tong na bohot na bada. Mi gi ga yeng na bangam banate. Aduda ine. Nang na khali badu bade ai sukhangi. Ma lei haidana sum khandana lei basu ya banate. Aikhoi gi khudong chaba haiba amasu yengadabani. Yam sidi kam dauba. Ayuk nungthilna sangi sebado chatlaga namidang do hanba ama. Nang nangamdragana nakhoi mama na chatpa ama sindok na bataridana. Nongmaijing namitcha namit phai sida chatlasi ibungo nong sabada so hairo. Abokta de hairabra. Nakhoi aboki wabu yadaba yabrane. Aphattaba haiba sunate. Abokna yaradi aina kare hairuni. Aidi angangni ine hoina sifane haibatuda yadaba laite. Mangol-dari da laiba phone du lakpaduda lanlaima makhudu taithoklaga kanana tawrakpano haina yengi. Nongsabo oirambaduda. Hello, hospital da chatro doctor. Off ne, ai noirom da lai. Ngaiha angang amaka tawraga thoklo. Noi khongnang makhongi singju du chasi. Haujik lakpa hauraba haise. Aikhoi ne amagi da phat changukhigi aduga laadabani. Kuina ler tona teda. Oi, phare lao. Aiso doctor ga wari khara sana ningambani. Saraga lori kaino dugibo. Phare thamage ko. Horen lakpa haurakanda muk hairage. Hoi. Phone du thamnaraga mane da hairi. Ine doctor du lakani ye. Wari du hayauro. Kanaga thok tawri. Bechara tombira ama hairage. Adumna lairingai tombido nungthilgi hai chaningi haidana lanlai mahoidagi hekpa lakpaduda chatminarase hainarami. Lanlai madagi phanek ama hongdoklaga nongsaba lae hairaktana satin amamam tuppaga singju safam da lae. Laptakna gari danga thaduna leplaga lairiba nongsaba ubada tombina. Chenlale itai doctor shidi pura hero malehe. Itai doctor re. Chenna doctor kaurabanina ada aina itai na thogulama chama hapchilaga itai doctor kaubani kaino. Tombia nang sidiba. Aiga laimina mandana laina launaraba kainom tawri. Hoi, hainari. Nongsabana. Lakdila edana. Ineda singju semo haikrabani. Noi lakpa ngairini. Singju yuan biduna. Pirage. Aduda phamo. Makhoi singdu thariba phakduda phammi. Kuidi. Makhoi gi singju du pirakle. Lanlai mana. Tombia, nang amukta tot kira. Jela lay dum tot lukaino. Jena tot pani hena chaningamne itai doctor de. Nongsaba tombigi waduda wadi ngangdabi nokphe tawri. Lanlaima phamambadagi haugatkhraga ising bottle ama leiruraga amuk phamthari. Aduga makhut hamaga singju du totna hairi. Doctor, akhoida ini hoida leiruba tari. Tombi sukhangdabanina ingak ngakni yengai nongsabana. Kari numita chatoiba. Nangmaijing numita chatche hai. Hoi, adunadi phari. Tombina Jela lay chakradi ekoi pak thingnaroi ko as yam nungaitebo. Sangi sebado aina ngami phawti lakanida. Prawaina thadok to banate. Adaidi itai doctor nasu makhoi da tum chatlase hairani. Nupi ekoi gi punchi se khallubadadi pukning sekta nungshi. Sida mo as to sida. Wari nungaitabagi ra kaino. Inegi singju sisu khosama. Ising se kona do mande ayamaga laurkhige. Asi haiduna tombi do haugatlaga chatki. Tombi chatkibaga
ꯂꯟꯂꯩꯃꯒꯤ ꯃꯥꯏꯗ ꯇꯥꯔꯤꯕ ꯁꯝ ꯈꯔꯗꯨ ꯅꯣꯡꯁꯥꯕ ꯃꯈꯨꯠꯅ ꯂꯟꯂꯩꯃꯒꯤ ꯅꯥꯗ ꯌꯦꯞꯁꯤꯜꯂꯛꯏ꯫ ꯁꯤꯡꯖꯨ ꯆꯥꯕꯒꯤ ꯃꯃꯥꯏ ꯅꯣꯟꯊꯔꯝꯕꯗꯨ ꯅꯣꯡꯁꯥꯕꯗ ꯌꯦꯡꯉꯛꯏ꯫ ꯑꯅꯤꯗꯨ ꯉꯥꯏꯍꯥꯛ ꯃꯤꯠ ꯆꯥꯅꯩ꯫ ꯇꯣꯝꯕꯤꯁꯨ ꯂꯥꯞꯇꯛꯅ ꯅꯣꯛꯃꯤ ꯅꯣꯛꯃꯤ ꯇꯧꯗꯨꯅ ꯌꯦꯡꯗꯨꯅ ꯂꯩ꯫